ꯃꯌꯥꯝ ꯈꯨꯔꯨꯝꯖꯔꯤ꯫ ꯑꯩꯍꯥꯛꯀꯤ ꯃꯤꯡ ꯅꯕꯀꯤꯁꯣꯔ ꯌꯨꯝꯅꯥꯝ ꯀꯧꯔꯤ꯫ ꯑꯩꯍꯥꯛ ꯋꯥꯔꯜ ꯃꯩꯇꯩ ꯀꯟꯚꯦꯟꯁꯟ ꯑꯁꯥꯝ ꯌꯨꯅꯤꯠꯀꯤ ꯍꯧꯖꯤꯛ ꯍꯧꯖꯤꯛ ꯄ꯭ꯔꯦꯁꯤꯗꯦꯟꯠ ꯑꯣꯏꯅ ꯄꯨꯖꯔꯤ꯫ ꯑꯩꯈꯣꯏ ꯉꯁꯤ ꯒꯧꯍꯥꯇꯤꯗ ꯂꯩꯕ ꯑꯁꯥꯝ ꯌꯨꯅꯤꯠꯀꯤ ꯑꯣꯐꯤꯁ ꯕꯤꯌꯔꯔ ꯑꯃꯁꯨꯡ ꯑꯦꯛꯖꯤꯀ꯭ꯌꯨꯇꯤꯚ ꯃꯦꯝꯕꯔꯁ ꯑꯩꯈꯣꯏ ꯌꯥꯝꯅ ꯃꯊꯧ ꯇꯥꯕ ꯋꯥꯐꯝ ꯈꯔ ꯁꯥꯟꯅꯅꯕꯒꯤ ꯑꯩꯈꯣꯏ ꯄꯨꯟꯕꯅꯤ꯫ ꯃꯗꯨꯒ ꯂꯣꯏꯅ ꯂꯣꯏꯅꯅ ꯑꯩꯈꯣꯏꯅ ꯚꯤꯗꯤꯑꯣ ꯀ꯭ꯂꯤꯞ ꯑꯁꯤ ꯃꯌꯥꯝꯗ ꯑꯃꯨꯛꯇꯪ ꯌꯧꯍꯟꯅꯤꯡꯕꯅꯤ꯫ ꯃꯌꯥꯝ ꯅꯤꯡꯁꯤꯡꯕꯤꯔꯝꯒꯅꯤ, ꯃꯙꯨꯇꯤꯂꯥ ꯍꯥꯏꯕ ꯃꯩꯇꯩ ꯈꯨꯡꯒꯪ ꯃꯆꯥ ꯑꯃꯗ ꯃꯦꯒꯤ ꯇꯥꯡ 9ꯗ ꯏꯆꯜ ꯑꯃꯗ ꯌꯥꯝꯅ ꯂꯥꯏꯕꯛ ꯊꯤꯕ ꯊꯧꯗꯣꯛ ꯑꯃ ꯊꯣꯛꯈꯤ꯫ ꯃꯍꯥꯛꯄꯨ ꯏꯖꯠ ꯂꯧꯕꯤꯈꯤ꯫ ꯃꯗꯨꯒꯤ ꯃꯇꯨꯡ ꯇꯥꯕꯗ ꯃꯍꯥꯛꯄꯨ ꯖꯁꯇꯤꯁ ꯄꯤꯅꯕ ꯍꯥꯏꯅ ꯋꯥꯔꯜ ꯃꯩꯇꯩ ꯀꯟꯚꯦꯟꯁꯟꯅ ꯑꯁꯥꯝꯗ ꯂꯩꯕ CSO ꯃꯌꯥꯝꯕꯨ ꯏꯟꯚꯥꯏꯠ ꯇꯧꯖꯗꯨꯅ Justice Demand Committee for Madhutila Rape Victim ꯍꯥꯏꯕ ꯑꯩꯈꯣꯏ ꯀꯃꯤꯇꯤ ꯑꯃ ꯁꯦꯝꯖꯈꯤ꯫ ꯀꯃꯤꯇꯤ ꯑꯗꯨꯅ ꯌꯥꯝ ꯐꯖꯅ ꯊꯧꯔꯝ ꯄꯥꯡꯊꯣꯛꯆꯗꯨꯅ ꯉꯁꯤ ꯀꯦꯁ ꯑꯁꯦ ꯆꯥꯔꯖ ꯁꯤꯠꯁꯨ ꯁꯦꯝꯈ꯭ꯔꯦ, ꯃꯗꯨꯒ ꯂꯣꯏꯅ ꯂꯣꯏꯅꯅ CJM ꯀꯣꯔꯠꯇꯒꯤ ꯀꯦꯁ ꯑꯁꯦ ꯍꯧꯖꯤꯛ ꯁꯦꯁꯟ ꯀꯣꯔꯠꯇ ꯂꯥꯛꯂꯦ꯫ ꯌꯥꯝꯅ ꯌꯥꯡꯅ ꯃꯁꯤꯒꯤ ꯍꯤꯌꯥꯔꯤꯡꯒꯨꯝꯕ ꯊꯕꯛ ꯍꯧꯒꯠꯂꯅꯤ ꯍꯥꯏꯅ ꯑꯩꯈꯣꯏꯗ ꯇꯥꯛꯄꯤꯔꯛꯏ꯫ ꯍꯧꯖꯤꯛ ꯑꯁꯤꯒꯤ ꯀ꯭ꯔꯨꯁꯤꯌꯦꯜ ꯑꯣꯏꯕ ꯃꯇꯥꯡꯁꯤꯗ ꯍꯧꯖꯤꯛ ꯐꯥꯎꯕꯗ JMRB ꯂꯣꯏꯅꯅ ꯑꯩꯈꯣꯏꯒꯤ WMCꯅ ꯈꯨꯠ ꯁꯝꯅꯗꯨꯅ ꯑꯩꯈꯣꯏ ꯊꯕꯛ ꯊꯧꯔꯝ ꯀꯌꯥꯁꯤ ꯄꯨꯖꯕꯅꯤ꯫ ꯑꯗꯨꯕꯨ ꯉꯁꯤꯒꯤ ꯀ꯭ꯔꯨꯁꯤꯌꯦꯜ ꯑꯣꯏꯕ ꯇꯥꯡꯀꯛꯁꯤꯗ ꯑꯩꯍꯥꯛꯅ ꯃꯌꯥꯝꯕꯨ ꯍꯥꯏꯖꯅꯤꯡꯕꯗꯤ, ꯑꯁꯥꯝꯗ ꯂꯩꯕꯤꯕ ꯃꯔꯨꯑꯣꯏꯅ ꯑꯩꯈꯣꯏꯒꯤ CSO ꯑꯃꯁꯨꯡ ꯏꯟꯗꯤꯕꯤꯖꯨꯋꯦꯜ ꯀꯦꯄꯥꯁꯤꯇꯤꯗ ꯃꯌꯥꯝ ꯑꯃꯨꯛꯇꯪ ꯃꯤꯠꯌꯦꯡ ꯇꯥꯕꯤꯁꯤ꯫ ꯀꯦꯁ ꯑꯁꯦ ꯌꯥꯝꯅ ꯂꯨꯁꯤꯜꯂꯦ꯫ ꯁꯦꯁꯟ ꯀꯣꯔꯠ ꯅꯠꯇ꯭ꯔꯒ ꯃꯊꯪ ꯃꯊꯪ ꯍꯥꯏ ꯀꯣꯔꯠ, ꯁꯨꯄ꯭ꯔꯤꯝ ꯀꯣꯔꯠꯁꯨ ꯌꯧꯔꯛꯄ ꯌꯥꯏ꯫ ꯑꯁꯤꯒꯤ ꯃꯇꯥꯡꯗ ꯑꯩꯈꯣꯏꯗ ꯁꯦꯜ ꯊꯨꯝ ꯑꯃꯁꯨꯡ ꯃꯦꯟ ꯄꯥꯋꯔ ꯔꯤꯁꯣꯔꯁꯦꯁ, ꯂꯧꯁꯤꯡ ꯊꯧꯅꯥ ꯀꯌꯥ ꯑꯩꯈꯣꯏ ꯃꯊꯧ ꯇꯥꯔꯛꯀꯅꯤ꯫ ꯃꯁꯤꯒꯤ ꯃꯇꯥꯡꯗ ꯃꯌꯥꯝꯅ ꯃꯁꯤꯕꯨ ꯊꯣꯏꯗꯣꯛꯄ ꯃꯔꯨ ꯑꯣꯏꯕ ꯅꯠꯇꯦ ꯍꯥꯏꯅ ꯂꯧꯕꯤꯗꯨꯅ ꯅꯦꯒ꯭ꯂꯦꯛ ꯇꯧꯕꯤꯈꯤꯕ ꯃꯔꯝꯅ, ꯀꯔꯤꯒꯨꯝꯕ ꯑꯩꯈꯣꯏ ꯀꯦꯁ ꯑꯁꯦ ꯃꯥꯏꯊꯤꯕ ꯇꯥꯔꯒꯗꯤ, ꯑꯁꯥꯝꯗ ꯂꯩꯕ ꯃꯔꯨꯑꯣꯏꯅ ꯑꯩꯈꯣꯏ ꯃꯩꯇꯩ ꯃꯆꯥꯁꯤꯡ ꯑꯩꯈꯣꯏ ꯑꯁꯨꯛꯀꯤ ꯃꯇꯤꯛ ꯏꯀꯥꯏꯕ ꯅꯪꯒꯅꯤ꯫ ꯃꯌꯥꯝ ꯑꯇꯣꯞꯄ ꯁꯥꯒꯩꯅꯁꯨ ꯑꯩꯈꯣꯏꯕꯨ ꯀꯔꯤꯃꯠꯇ ꯎꯁꯤꯠꯄꯤꯔꯣꯏ, ꯑꯩꯈꯣꯏ ꯍꯤꯡꯕꯒꯤ ꯀꯔꯤꯃꯠꯇ ꯑꯔꯊ ꯂꯩꯔꯛꯂꯔꯣꯏ꯫ ꯃꯁꯤꯒ ꯂꯣꯏꯅꯅ ꯑꯩꯈꯣꯏꯒꯤ WMC Assam state ꯌꯨꯅꯤꯠꯀꯤ ꯑꯩꯈꯣꯏꯒꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯩꯈꯣꯏꯒꯤ ꯃꯔꯨꯞ ꯍꯔꯤꯗꯒꯤꯁꯨ ꯋꯥꯐꯝ ꯈꯔ ꯇꯥꯕꯤꯁꯤ꯫ ꯃꯌꯥꯝꯕꯨ ꯈꯨꯔꯨꯝꯖꯔꯤ꯫ ꯄ꯭ꯔꯦꯁꯤꯗꯦꯟꯠꯅ ꯍꯥꯏꯕꯤꯈꯤꯕ ꯋꯥꯍꯩꯁꯤꯡꯁꯦ ꯃꯌꯥꯝ ꯇꯥꯕꯤꯔꯦ꯫ ꯁꯤꯒꯤ ꯃꯇꯨꯡ ꯏꯟꯅ ꯊꯕꯛ ꯊꯧꯔꯝ ꯈꯔ ꯄꯥꯡꯊꯣꯛꯆꯒꯦꯅ ꯑꯩꯈꯣꯏ ꯍꯣꯠꯅꯔꯤ꯫ ꯑꯍꯥꯟꯕꯃꯛꯇꯗ ꯑꯩꯈꯣꯏ ꯄ꯭ꯔꯦꯁ ꯃꯤꯠ ꯑꯃ ꯌꯥꯝꯅ ꯑꯊꯨꯕ ꯃꯇꯝꯗ ꯒꯧꯍꯥꯇꯤꯗ ꯄꯥꯡꯊꯣꯛꯅꯕ ꯍꯣꯠꯅꯔꯤ꯫ ꯄ꯭ꯔꯦꯁ ꯃꯤꯠꯀ ꯂꯣꯏꯅ ꯂꯣꯏꯅꯅ ꯑꯩꯈꯣꯏꯒꯤ ꯄꯕ꯭ꯂꯤꯛ ꯗꯦꯃꯣꯟꯁꯇ꯭ꯔꯦꯁꯟ ꯑꯃꯁꯨ ꯇꯧꯒꯅꯤ ꯍꯥꯏꯅ ꯑꯩꯈꯣꯏ ꯄ꯭ꯂꯥꯟ ꯇꯧꯔꯤ꯫ ꯑꯁꯤꯒ ꯂꯣꯏꯅ ꯂꯣꯏꯅꯅ ꯑꯩꯈꯣꯏ ꯍꯥꯟꯅꯁꯨ ꯑꯩꯈꯣꯏꯒꯤ ꯋꯨꯃꯦꯟ ꯔꯥꯏꯠꯁ ꯀꯃꯤꯁꯟꯗ ꯑꯃꯁꯨꯡ ꯑꯩꯈꯣꯏꯒꯤ Honourable Chief Minister of Assam ꯑꯃꯁꯨꯡ ꯃꯅꯤꯄꯨꯔꯗ ꯑꯩꯈꯣꯏꯅ ꯃꯦꯃꯣꯔꯦꯟꯗꯝ ꯊꯥꯒꯠꯆꯈꯤ꯫ ꯑꯁꯤ ꯑꯃꯨꯛ ꯍꯟꯅ ꯑꯩꯈꯣꯏ ꯔꯤꯃꯥꯏꯟꯗꯔ ꯑꯣꯏꯅ ꯑꯃꯨꯛꯀ ꯑꯃꯨꯛ ꯑꯩꯈꯣꯏ ꯌꯥꯝꯅ ꯑꯊꯨꯕ ꯃꯇꯝꯗ ꯑꯩꯈꯣꯏ ꯑꯃꯨꯛ ꯊꯥꯒꯠꯆꯒꯦ ꯍꯥꯏꯅ ꯑꯩꯈꯣꯏꯁꯨ ꯁꯤꯟ ꯂꯥꯡꯖꯔꯤ꯫ ꯉꯁꯥꯏꯒꯤ ꯁꯦꯟ ꯍꯥꯏꯕꯁꯤꯅ ꯃꯊꯧ ꯑꯣꯏꯔꯛꯄꯅ, ꯀꯦꯁꯁꯤꯒꯤ ꯇꯥꯡꯀꯛꯁꯤꯅ ꯃꯊꯧ ꯇꯥꯔꯛꯄꯅ, ꯃꯌꯥꯝꯗ ꯔꯤꯀ꯭ꯋꯦꯁ ꯇꯧꯈꯤꯕꯗꯨꯒꯤ ꯃꯇꯨꯡ ꯏꯟꯅ ꯃꯌꯥꯝ ꯄꯨꯛꯆꯦꯜ ꯆꯥꯎꯕ ꯏꯆꯤꯜ ꯏꯅꯥꯎ ꯑꯩꯈꯣꯏ ꯃꯩꯇꯩ ꯁꯃꯥꯖꯇ ꯂꯩꯕ ꯑꯣꯖꯥꯁꯤꯡ, ꯑꯩꯈꯣꯏ ꯏꯆꯤꯜ ꯏꯅꯥꯎꯁꯤꯡꯅ ꯑꯩꯈꯣꯏ ꯏꯆꯟꯁꯤꯒꯤ ꯑꯦꯀꯥꯎꯟꯗ ꯗꯥꯏꯔꯦꯛꯂꯤ ꯇ꯭ꯔꯥꯟꯁꯐꯔ ꯇꯧꯕꯁꯨ ꯌꯥꯒꯦ꯫ ꯇꯧꯕꯕꯨꯗꯤ ꯑꯩꯈꯣꯏꯒꯤ ꯄꯕ꯭ꯂꯤꯛ ꯐꯣꯔꯝꯗ ꯑꯩꯈꯣꯏ ꯏꯆꯟꯁꯤꯒꯤ ꯃꯤꯡꯁꯦ ꯑꯩꯈꯣꯏꯅ ꯄꯟꯅꯤꯡꯗꯗꯨꯅ ꯑꯩꯈꯣꯏꯗ ꯄꯥꯔꯁꯣꯅꯦꯜꯂꯤ ꯀꯣꯟꯇꯦꯛ ꯇꯧꯔꯒ ꯑꯩꯈꯣꯏꯅ ꯑꯦꯀꯥꯎꯟ ꯅꯝꯕꯔꯗꯨ ꯏꯟꯗꯤꯕꯤꯖꯨꯋꯦꯜ ꯄꯥꯔꯁꯣꯅꯦꯜꯂꯤ ꯑꯣꯏꯅ ꯄꯤꯖꯔꯛꯀꯦ꯫ ꯑꯩꯈꯣꯏꯒꯤ ꯈꯨꯠꯁꯝꯅꯅ ꯆꯠꯃꯤꯟꯅꯔꯤꯕ ꯑꯩꯈꯣꯏꯒꯤ JMRBꯒꯤ ꯒ꯭ꯔꯨꯞꯇ ꯌꯥꯎꯔꯤꯕ ꯅꯣꯡꯏꯟ ꯍꯥꯏꯔꯤꯕ NGOꯁꯤꯅ ꯂꯤꯗ ꯑꯣꯏꯅ ꯑꯩꯈꯣꯏ ꯇꯧꯔꯤꯕꯅꯤꯅ, ꯗꯣꯅꯦꯁꯟꯁꯤ ꯑꯩꯈꯣꯏꯒꯤ ꯅꯣꯡꯏꯟꯒꯤ ꯑꯦꯀꯥꯎꯟꯗꯁꯨ ꯇ꯭ꯔꯥꯟꯁꯐꯔ ꯇꯧꯔꯛꯄ ꯌꯥꯒꯅꯤ꯫ ꯈꯤꯇꯪ ꯃꯇꯦꯡ ꯄꯨꯟꯅ ꯇꯧꯔꯒ ꯁꯤ ꯀꯃꯥꯏꯅ ꯑꯩꯈꯣꯏ ꯃꯥꯏ ꯄꯥꯛꯁꯤꯒꯦ ꯍꯥꯏꯕꯁꯦ ꯃꯌꯥꯝꯗ ꯊꯝꯖꯔꯒ ꯑꯩ ꯈꯨꯠꯅ